ꯑꯍꯥꯟꯕꯃꯛꯇꯗ ꯃꯌꯥꯝꯕꯨ Naoshum ꯁ꯭ꯇꯣꯔꯤꯅ ꯇꯔꯥꯝꯅ ꯑꯣꯛꯆꯔꯤ꯫ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯕꯤꯌꯨ ꯑꯃꯗꯤ ꯁꯦꯌꯔ ꯇꯧꯕꯤꯌꯨ꯫ ꯑꯗꯨꯗꯤ ꯃꯌꯥꯝ ꯋꯥꯔꯤ ꯑꯁꯤ ꯇꯥꯃꯤꯟꯅꯔꯁꯤ꯫ ꯃꯊꯥꯏ ꯊꯥꯏꯅ ꯃꯃꯥꯡꯒꯤ ꯃꯇꯝꯗ ꯈꯨꯡꯒꯪ ꯑꯃꯗ ꯌꯥꯝꯅ ꯂꯥꯏꯔꯕ ꯅꯨꯄꯥ ꯑꯃ ꯂꯩꯔꯝꯃꯤ꯫ ꯃꯍꯥꯛ ꯐꯅ ꯀꯟꯅꯗꯤ ꯁꯨ ꯅꯣꯝꯖꯩ, ꯑꯗꯨꯕꯨ ꯃꯍꯥꯛ ꯅꯣꯡꯃ ꯅꯣꯡꯃꯒꯤ ꯂꯥꯏꯔꯕ ꯍꯦꯟꯖꯜꯂꯛꯂꯝꯃꯤ꯫ ꯃꯤꯒꯤ ꯁꯦꯟꯗꯣꯟꯅꯁꯨ ꯈ꯭ꯋꯥꯡ ꯀꯣꯏꯔꯝꯃꯤ꯫ ꯅꯣꯡ ꯍꯦꯛ ꯉꯥꯟꯕꯒ ꯁꯦꯟ ꯊꯧꯕ ꯂꯥꯛꯄ ꯃꯤꯅ ꯈꯨꯔꯛ ꯍꯥꯡꯂꯝꯗꯦ꯫ ꯃꯍꯥꯛꯀꯤ ꯌꯨꯝꯗ ꯑꯁꯨꯝꯅ ꯇꯣꯏꯅ ꯇꯧꯁꯤꯜꯂꯛꯄꯗꯒꯤ ꯃꯍꯥꯛ ꯊꯕꯛ ꯁꯨꯕꯅ ꯑꯣꯏꯔꯔꯣꯏ, ꯑꯗꯨꯅꯗꯤ ꯊꯕꯛ ꯁꯨꯕ ꯂꯦꯞꯂꯒꯦ, ꯃꯥꯏꯕ ꯇꯝꯗꯨꯅ ꯁꯦꯟ ꯇꯥꯜꯂꯒꯦ ꯍꯥꯏꯅ ꯈꯜꯂꯝꯃꯤ꯫ ꯃꯁꯤꯗꯒꯤ ꯅꯣꯡꯃ ꯅꯨꯄꯥ ꯑꯗꯨ ꯑꯍꯤꯡ ꯍꯧꯒꯠꯇꯨꯅ ꯊꯪꯅꯕ ꯈꯨꯜ ꯑꯃꯗ ꯆꯠꯇꯨꯅ ꯃꯥꯏꯕ ꯇꯝꯂꯒ ꯂꯩꯔꯝꯃꯤ꯫ ꯃꯇꯝꯒꯤ ꯃꯇꯨꯡ ꯏꯟꯅ ꯃꯍꯥꯛ ꯑꯃꯥꯏꯕ ꯇꯝꯕ ꯂꯣꯏꯔꯗꯨꯅ ꯍꯜꯂꯛꯂꯝꯃꯤ, ꯑꯗꯨꯕꯨ ꯃꯍꯥꯛ ꯃꯌꯨꯝꯗꯗꯤ ꯍꯜꯂꯝꯗꯦ꯫ ꯆꯤꯡꯅꯨꯡ ꯑꯃꯗ ꯃꯌꯨꯝ ꯁꯥꯔꯗꯨꯅ ꯂꯩꯔꯝꯃꯤ꯫ ꯃꯐꯝ ꯑꯗꯨꯗ ꯃꯍꯥꯛꯅ ꯃꯍꯩ ꯁꯤꯖꯤꯟꯅꯗꯨꯅ ꯅꯨꯄꯤ ꯑꯃ ꯄꯨꯊꯣꯛꯂꯝꯃꯤ꯫ ꯃꯍꯥꯛꯅ ꯄꯨꯊꯣꯛꯂꯤꯕ ꯅꯨꯄꯤ ꯑꯁꯤ ꯌꯦꯡꯕꯗ ꯍꯦꯂꯣꯏꯒꯨꯝ ꯌꯥꯝꯅ ꯐꯖꯔꯝꯃꯤ꯫ ꯃꯍꯥꯛꯅ ꯅꯨꯄꯤ ꯑꯁꯤꯒꯤ ꯃꯃꯤꯡ ꯅꯤꯡꯊꯤꯕꯤ ꯍꯥꯏꯅ ꯀꯧꯕꯤꯔꯝꯃꯤ꯫ ꯃꯍꯥꯛꯅ ꯅꯤꯡꯊꯤꯕꯤꯗ ꯆꯤꯡꯌꯥꯗ ꯂꯥꯛꯄ ꯃꯤ ꯈꯨꯗꯤꯡꯃꯛꯇ ꯁꯦꯜ ꯑꯃꯗꯤ ꯁꯅꯥ ꯂꯨꯄꯥ ꯀꯌꯥ ꯀꯤꯍꯟ ꯈꯪꯍꯟꯗꯨꯅ ꯃꯨꯟꯕꯒꯤ ꯊꯧꯗꯥꯡ ꯄꯤꯔꯝꯃꯤ꯫ ꯅꯤꯡꯊꯤꯕꯤ ꯃꯄꯨꯒꯤ ꯌꯥꯊꯪ ꯐꯪꯂꯕꯗ ꯆꯤꯡꯌꯥꯗ ꯂꯥꯛꯄ ꯃꯤꯁꯤꯡꯗꯒꯤ ꯁꯅꯥ ꯂꯨꯄꯥ ꯑꯃꯗꯤ ꯁꯦꯟ ꯃꯨꯟꯕꯒꯤ ꯊꯕꯛ ꯇꯧꯕ ꯍꯧꯔꯝꯃꯤ꯫ ꯑꯗꯨꯕꯨ ꯃꯥꯅ ꯁꯦꯟ ꯃꯨꯜꯂꯛꯂꯤꯕ ꯑꯁꯤ ꯃꯤꯁꯤꯡꯅ ꯀꯤꯔꯒ ꯄꯤꯔꯛꯄꯗꯤ ꯅꯠꯂꯝꯗꯦ꯫ ꯃꯍꯥꯛꯀꯤ ꯐꯖꯕꯕꯨ ꯉꯥꯎꯗꯨꯅ ꯌꯦꯡꯂꯤꯉꯩ ꯃꯇꯝꯗ ꯑꯌꯥꯎꯕ ꯁꯦꯜꯁꯤꯡ ꯅꯤꯡꯊꯤꯕꯤꯅ ꯂꯧꯔꯛꯄ ꯑꯣꯏꯔꯝꯃꯤ꯫ ꯑꯁꯨꯝꯅ ꯇꯧꯕ ꯇꯣꯏꯁꯤꯜꯂꯛꯄꯗꯒꯤ ꯆꯤꯡꯌꯥꯗ ꯂꯩꯕ ꯍꯦꯂꯣꯏ ꯅꯨꯄꯤ ꯁꯦꯜ ꯂꯥꯛꯄꯤ ꯑꯃ ꯊꯣꯛꯂꯦ ꯍꯥꯏꯗꯨꯅ ꯈꯨꯟꯖꯥꯁꯤꯡꯅ ꯁꯣꯟꯅꯕ ꯍꯧꯔꯛꯂꯝꯃꯤ꯫ ꯄꯥꯎ ꯑꯁꯤ ꯈꯨꯟꯒꯤ ꯅꯥꯀꯣꯡ ꯑꯃꯗꯒꯤ ꯅꯥꯀꯣꯡ ꯑꯃꯗ ꯇꯥꯟꯅꯔꯛꯇꯨꯅ ꯈꯨꯜꯂꯥꯛꯄꯒꯤ ꯅꯥꯀꯣꯡ ꯌꯧꯔꯛꯂꯝꯃꯤ꯫ ꯄꯥꯎ ꯑꯁꯤ ꯀꯗꯥꯏ ꯐꯥꯎꯕ ꯆꯨꯝꯂꯕꯅꯣ ꯈꯪꯅꯕꯒꯤꯗꯃꯛ ꯈꯨꯜꯂꯥꯛꯄꯅ ꯃꯍꯥꯛꯀꯤ ꯑꯃꯠꯇ ꯄꯣꯛꯆꯕ ꯇꯣꯝꯊꯤꯟꯕꯨ ꯆꯤꯡꯌꯥ ꯑꯗꯨꯗ ꯊꯥꯔꯝꯃꯤ꯫ ꯆꯤꯡꯌꯥ ꯑꯗꯨꯗ ꯇꯣꯝꯊꯤꯟ ꯅꯣꯡꯉꯥꯟꯕꯗꯒꯤ ꯅꯨꯃꯤꯠ ꯇꯥꯕ ꯐꯥꯎꯕ ꯆꯤꯡꯌꯥ ꯑꯗꯨꯗ ꯀꯣꯏꯆꯠ ꯆꯠꯂꯝꯃꯤ, ꯑꯗꯨꯕꯨ ꯍꯦꯂꯣꯏꯗꯤ ꯂꯥꯏꯔꯗꯅ ꯖꯤꯕ ꯑꯃꯠꯇ ꯐꯥꯎꯕ ꯍꯦꯛ ꯊꯦꯡꯅꯔꯝꯗꯦ꯫ ꯃꯁꯤꯗꯒꯤ ꯇꯣꯝꯊꯤꯟ ꯃꯌꯨꯝꯗ ꯍꯟꯗꯨꯅ ꯃꯄꯥ ꯈꯨꯜꯂꯥꯛꯄꯗ ꯀꯅꯥꯁꯨ ꯊꯦꯡꯅꯗꯦ ꯍꯥꯏꯗꯨꯅ ꯇꯝꯂꯝꯃꯤ꯫ ꯅꯣꯡ ꯍꯦꯛ ꯉꯥꯟꯕꯒ ꯃꯄꯥ ꯈꯨꯜꯂꯥꯛꯄꯅ ꯇꯣꯝꯊꯤꯟꯗ ꯁꯦꯜ ꯌꯥꯎꯕ ꯐꯤ ꯃꯌꯣꯝ ꯑꯃ ꯄꯤꯔꯗꯨꯅ ꯑꯁꯨꯝꯅ ꯍꯥꯏꯔꯝꯃꯤ, "ꯏꯄꯥꯒꯤ ꯏꯕꯨꯡꯉꯣ, ꯐꯤ ꯃꯌꯣꯝ ꯑꯁꯤ ꯄꯨꯗꯨꯅ ꯆꯠꯂꯨ, ꯑꯗꯨꯒ ꯍꯦꯂꯣꯏ ꯑꯗꯨ ꯊꯦꯡꯅꯕ꯭ꯔꯥ ꯌꯦꯡꯉꯨ" ꯍꯥꯏꯅ ꯍꯥꯏꯔꯝꯃꯤ꯫ ꯇꯣꯝꯊꯤꯟꯁꯨ ꯌꯥꯔꯗꯨꯅ ꯁꯦꯜ ꯃꯌꯥꯝ ꯑꯗꯨꯕꯨ ꯄꯨꯔꯗꯨꯅ ꯆꯤꯡꯌꯥ ꯇꯝꯅ ꯂꯥꯛꯂꯝꯃꯤ꯫ ꯆꯤꯡꯌꯥ ꯌꯧꯔꯗꯨꯅ ꯇꯣꯝꯊꯤꯟ ꯇꯨꯃꯤꯟꯅ ꯂꯦꯞꯇꯨꯅ ꯂꯩ꯫ ꯇꯟꯖꯥ ꯑꯗꯨꯗ ꯇꯨꯡꯂꯣꯝꯗꯒꯤ ꯅꯤꯡꯊꯤꯕꯤ ꯁꯦꯟ ꯃꯌꯥꯝꯗꯨ ꯂꯥꯛꯅꯕꯒꯤꯗꯃꯛ ꯆꯪꯂꯛꯂꯝꯃꯤ꯫ ꯀꯅꯥꯒꯨꯝꯕ ꯑꯃ ꯂꯥꯛꯄꯒꯨꯝ ꯁꯥꯅꯤꯟ ꯐꯪꯕꯗ ꯇꯣꯝꯊꯤꯟ ꯃꯇꯨꯡ ꯑꯣꯟꯊꯣꯛꯂꯝꯃꯤ꯫ ꯃꯗꯨꯗ ꯅꯤꯡꯊꯤꯕꯤ ꯑꯃꯗꯤ ꯇꯣꯝꯊꯤꯟ ꯃꯤꯠꯀ ꯃꯤꯠꯀ ꯃꯤꯆꯥꯟꯅꯔꯝꯃꯤ꯫ ꯃꯁꯤꯗꯒꯤ ꯅꯤꯡꯊꯤꯕꯤ ꯑꯗꯨ ꯁꯦꯜ ꯂꯥꯛꯂꯝꯗꯕꯤꯗ ꯃꯃꯥꯏ ꯂꯩꯗꯨꯅ ꯆꯤꯡꯅꯨꯡꯂꯣꯝꯗ ꯆꯦꯟꯁꯤꯟꯈꯤꯔꯝꯃꯤ꯫ ꯅꯤꯡꯊꯤꯕꯤꯒꯤ ꯐꯖꯕꯅ ꯁꯨꯝꯍꯠꯈ꯭ꯔꯕ ꯇꯣꯝꯊꯤꯟꯁꯨ ꯅꯤꯡꯊꯤꯕꯤꯕꯨ ꯇꯥꯟꯅꯔꯝꯃꯤ, ꯑꯗꯨꯕꯨ ꯅꯤꯡꯊꯤꯕꯤ ꯑꯗꯨꯗꯤ ꯆꯤꯡꯅꯨꯡ ꯌꯧꯕꯒ ꯃꯥꯡꯈꯤꯔꯝꯃꯤ꯫ ꯇꯣꯝꯊꯤꯟꯅ ꯑꯁꯨꯝꯅ ꯍꯥꯏꯔꯝꯃꯤ, "ꯁꯛꯍꯦꯟꯕꯤ, ꯅꯪꯕꯨ ꯀꯅꯥꯅꯣ? ꯅꯍꯥꯛ ꯁꯦꯟꯒꯤ ꯗꯔꯀꯥꯔ ꯂꯩꯔꯕꯗꯤ ꯑꯩꯒꯤꯁꯤ ꯂꯧꯕ ꯂꯥꯛꯑꯣ, ꯑꯃꯨꯛꯇꯗꯤ ꯊꯣꯛꯂꯛꯎ" ꯍꯥꯏꯅ ꯍꯥꯏꯔꯝꯃꯤ꯫ ꯑꯗꯨꯕꯨ ꯅꯤꯡꯊꯤꯕꯤꯗꯤ ꯑꯗꯨꯃꯛ ꯊꯣꯛꯂꯛꯈꯤꯗꯦ꯫ ꯅꯨꯃꯤꯠ ꯆꯨꯞꯄ ꯑꯃ ꯑꯁꯨꯝꯅ ꯂꯥꯎꯗꯨꯅ ꯇꯣꯝꯊꯤꯟꯗꯤ ꯅꯤꯡꯊꯤꯕꯤꯕꯨ ꯊꯤꯔꯝꯃꯤ꯫ ꯅꯤꯡꯊꯤꯕꯤꯁꯨ ꯃꯆꯤ-ꯃꯤꯔꯨꯝ ꯑꯃꯗꯒꯤ ꯇꯣꯝꯊꯤꯟꯕꯨ ꯂꯣꯟꯅ ꯂꯣꯟꯅ ꯌꯦꯡꯂꯝꯃꯤ꯫ ꯅꯤꯡꯊꯤꯕꯤ ꯊꯤꯕ ꯐꯪꯗ꯭ꯔꯕꯗ ꯅꯨꯃꯤꯠ ꯇꯥꯁꯤꯜꯂꯛꯄꯒ ꯀꯩꯒ ꯇꯣꯝꯊꯤꯟ ꯎꯄꯥꯏ ꯂꯩꯇ ꯃꯌꯨꯝꯗ ꯍꯟꯈꯤꯔꯝꯃꯤ꯫ ꯃꯌꯨꯝ ꯌꯧꯔꯕꯗ ꯃꯄꯥꯅ ꯍꯦꯂꯣꯏ ꯑꯗꯨ ꯊꯦꯡꯅꯔꯛꯄ꯭ꯔꯥ ꯍꯥꯏꯗꯨꯅ ꯍꯪꯂꯝꯃꯤ꯫ ꯃꯇꯝꯗꯨꯗ ꯇꯣꯝꯊꯤꯟꯅ ꯊꯦꯡꯅꯔꯛꯇꯦ ꯍꯥꯏꯗꯨꯅ ꯁꯦꯜ ꯃꯌꯥꯝ ꯑꯗꯨ ꯃꯄꯥꯗ ꯄꯤꯔꯝꯂꯒ ꯃꯍꯥꯛꯀꯤ ꯀꯥ ꯇꯝꯅ ꯌꯥꯝꯅ ꯅꯨꯡꯉꯥꯏꯇꯅ ꯆꯪꯂꯝꯃꯤ꯫ ꯅꯨꯃꯤꯗꯥꯡ ꯑꯗꯨ ꯃꯍꯥꯛ ꯇꯨꯝꯕ ꯁꯨꯡꯌꯥ ꯌꯥꯔꯝꯗꯦ꯫ ꯑꯍꯤꯡ ꯃꯃꯩ ꯑꯣꯏꯔꯛꯂꯕ ꯀꯥꯟꯗ ꯁꯨꯝ ꯍꯤꯞꯂꯝꯕꯗꯒꯤ ꯍꯧꯒꯠꯇꯨꯅ ꯂꯣꯟꯅ ꯆꯤꯡꯌꯥ ꯇꯝꯅ ꯂꯥꯛꯂꯝꯃꯤ꯫ ꯆꯤꯡꯅꯨꯡ ꯃꯅꯨꯡꯗ ꯑꯁꯨꯝ ꯆꯪꯁꯤꯜꯂꯛꯄꯅ ꯏꯈꯪ ꯈꯪꯍꯧꯗꯅ ꯍꯟꯗꯛꯁꯨ ꯊꯦꯡꯅꯔꯝꯃꯤ꯫ ꯍꯟꯗꯛꯁꯨ ꯅꯤꯡꯊꯤꯕꯤ ꯃꯃꯥꯏ ꯂꯩꯗꯨꯅ ꯆꯦꯟꯈꯤꯒꯦ ꯇꯧꯔꯝꯃꯤ꯫ ꯃꯇꯝꯗꯨꯗ ꯇꯣꯝꯊꯤꯟꯅ ꯑꯁꯨꯝꯅ ꯍꯥꯏꯔꯝꯃꯤ, "ꯉꯥꯏꯈꯣ,
Sakhenbi ai nangbo thiba laklibani. Wahi adu tabada ningthibi chattavida Tomthengi mimangda tomina leptuna leiramme. Tomthen nahapu kanano karigidamak nahana mipung khudingi sen molibano. Ningthibi ai sak udraba thawai amani amaiba amana aibo mitam oina kauduna mahaki sen molalibani. Mahakna aibo ningthibi haina kaubi. Tomthen ai nanga tinaba pame numit khudingi ai mafum asida lake ibani isai sakwa amade jawai sabi kaya sanasi haina hairame. Ningthibina hoi adubu nahana sanase hairabadi numidangi matamda oina lao haina hairame. Ningthibina haibagi tung inna Tomthen nungdang khudingi ningthibigi manakta chalame. Nomagi numit amada ningthibi amade Tomthen harau nungaina jawai saduna isai saktuna sanaringai matamda amaiba aduna ningthibibu kauramme. Ningthibi amaiba aduna kauriba adu tabadi taramme. Adubu mahak Tomthenga loinana leiba nungaikiduna kaya nasunglamde aduna thawasada chalamde. Asomdana amaiba aduna hanjin kaura fawba ningthibi laktawa aduda maibana ningthibigi likul lerapu matamda Tomthenga mabani no kheduna sanaramba adu ubada amaiba adu sauraduna mahaki mahaina olankiba ningthibi adu manghankiramme. Aduga Tomthenbuna mafam aduda urina masin makhong makhut sena punduna thamlamme. Numit nini mu haukhre Tomthen makhong makhut punsinba adu lokthokpa ngamda yamna wana leiramme. Matamduda mahaki choliba mamit aniduna ningthibigi sengfadraba saktam adu uramme. Ngaihak leiramlaga mami adusu tapna mangkhiramme. Asomdana kamdauri masa halaktabagi maisakna ngauraba khulakpa adugi mamangda ningthibina Tomthengi leifam takpiramme. Mikau hek tholakpaga panthaba leitana khulakpa mahaki khongbi kharaga loinaduna mamangda ukiba mafam aduda chalamme. Tasengba maksu Tomthen leiramme. Mapana Tomthenbu pulliba adudagi lauthokpiramme. Tomthenna sen huraliba pumba maiba aduna sanabani haibagi tung inna maiba adubu koiti thiduna pharaga kaisum sangda thamkhiramme. Aduga ningthibigi mami sami oiba saktam adusu Tomthengi manakta laktuna makhoi ani harau tayamna leiminaramme. Adubu ahuba misingnade ningthibibu udabanina Tomthengi matau adubu yenglaga Tomthen ngaure haina hainaramme.